ꯎꯖꯔꯛꯑꯦ ꯑꯗꯨꯒ ꯏꯔꯣꯝꯕꯅꯦ ꯃꯍꯤ ꯈꯤꯇꯪꯒ ꯀꯣꯠꯅꯕ ꯈꯔꯒ ꯑꯗꯨꯗꯤ ꯆꯥꯕ ꯍꯧꯖꯤꯟꯖꯔꯛꯑꯒꯦ ꯀꯨꯏꯔꯦ ꯉꯥꯍꯩ ꯊꯣꯡꯕ ꯆꯥꯗꯕꯒ ꯑꯩꯅ ꯊꯣꯡꯕꯅꯦ ꯃꯍꯥꯎ ꯌꯦꯡꯒꯦ ꯉꯁꯤꯗꯤ ꯍꯥ ꯅꯩꯔꯦ ꯉꯁꯤꯗꯤ ꯁꯣꯏꯕꯨꯝꯒ ꯊꯣꯡꯕꯅꯦꯕ ꯃꯅꯝꯁꯤꯒꯤ ꯃꯅꯝꯁꯤꯗꯤ ꯍꯥꯏꯀꯥꯟꯗꯦ ꯍꯥꯎꯋꯦ ꯉꯁꯤꯗꯤ ꯌꯥꯝ ꯊꯥꯖꯗꯅ ꯁꯤ ꯃꯅꯝꯁꯦ ꯌꯥꯝ ꯉꯥꯎꯔꯤꯁꯦ ꯉꯥꯍꯩꯒ ꯁꯣꯏꯕꯨꯝ ꯊꯣꯡꯕꯒ ꯍꯩꯅꯔꯤꯅꯤ ꯀꯩꯅꯣ
ꯃꯔꯨ ꯃꯌꯥꯝꯗꯨꯅ ꯀꯣꯛ ꯉꯥꯎ ꯃꯔꯨ ꯃꯌꯥꯝꯗꯨꯅ ꯑꯩ ꯃꯔꯨꯁꯦ ꯉꯥꯎꯋꯦ ꯍꯥꯏꯕ ꯀꯣꯛ ꯌꯥꯝ ꯉꯥꯎꯋꯦꯕ ꯇꯜꯂꯦ ꯌꯥꯝꯅ ꯉꯥ ꯍꯥꯏꯁꯤꯅꯦ ꯑꯗꯨꯅ ꯃꯣꯔꯣꯛꯅꯁꯨ ꯂꯣꯏꯔꯦ ꯍꯧꯔꯦ ꯑꯩ ꯀꯩꯅꯣ ꯇꯧꯕꯒꯤ ꯃꯣꯔꯣꯛ ꯆꯥꯔꯨꯕꯩ ꯍꯧꯔꯦ
사실은 모르는 거야. 뭐야, 저기서 가다. Nó lúc ngọt ngào. Đang ꯃꯌꯥꯝ ꯆꯥꯕ ꯂꯣꯏꯁꯜꯂꯦ ꯑꯗꯨꯅ ꯚꯤꯗꯤꯑꯣꯁꯦ ꯁ꯭ꯋꯥꯏꯗ ꯂꯣꯏꯁꯤꯟꯖꯔꯒꯦ ꯃꯊꯪꯒꯤ ꯚꯤꯗꯤꯑꯣꯗ ꯑꯃꯨꯛ ꯊꯦꯡꯅꯔꯁꯦ